ꯌꯥꯎꯕꯤꯕ ꯍꯥꯏꯔꯒꯗꯤ ꯍꯧꯖꯤꯛꯇ ꯑꯩꯅ ꯃꯃꯥꯡꯂꯣꯝꯗ ꯄꯣꯠꯂꯤꯕ ꯂꯩ ꯑꯗꯨꯒ ꯃꯅꯨꯡꯗ ꯂꯩꯕ ꯑꯉꯥꯡꯁꯤꯡꯁꯨ ꯃꯅꯨꯡꯗ ꯂꯩꯕ ꯊꯥꯕꯜ ꯃꯄꯨꯡ ꯐꯥꯔꯦ ꯆꯩꯔꯥꯎꯕꯒꯤ ꯊꯥꯕꯜ ꯃꯄꯨꯡ ꯐꯥꯔꯦ ꯑꯩꯈꯣꯏꯒꯤ ꯉꯁꯥꯏꯗꯒꯤ ꯏꯁꯩ ꯁꯛꯑꯝꯕ ꯄꯦꯅꯥ ꯈꯣꯡꯂꯝꯕ ꯑꯣꯖꯥꯁꯤꯡꯗꯨꯅꯤ ꯁꯤꯒ ꯆꯣꯡꯂꯤꯕꯁꯦ hawai nangdu laglota hawai mangaman ni gerumat miren gatana tarik makum konsilasikan hawai hawai mangama hawai mangama the power of the